ngasisu akbar amasung birbal ki oiba wari matek amatang mayam da liduna tahanjage channel asibu nuksibiduna like subscribe amasung share tawbiyu nongma ningthaw akbar ki darbar da birbal na wari ama libadagi sabadu da tilamliba miyam ningthaw yawna yamna kan noklami sigitung da birbal da ningthaw akbar na sum hairake birbal nangi wari sing asi taruraba matung da लौसिंग ज्ञान फंगबत नतन यामना नुंगाइबा नुनिंगबा मसु यावल्ली मसी नंगी नतिक नगुन्ननी निंथौदुगी वादु ताबदा बिरबल यामना हराउजै अदुगा खुमना इ निंथौना आइबु पुंगथा थागत पिरे निंथौ अदुना मखा तारई बिरबल हौजिक आई नंगोंदा वाहंग अमतंग हंगनिंगली नंग हायु खुम्बा ngamgadra बिरबलना इनिंथौ इबुंगो ननाय आइना खंजबो ओरबदि सोयदना अदुगी पाखुम पिजगे करी वहंग ओइबिरबनु हेक्ता हंबियु निंथौदुना हंगलकी बिरबल आइगी लमदम असिदा मितांगबा मियोय कया मुक लेरमगनी नंग खंगब्रा बिरबलना ngहा खल्लदुना हाइरखी मितांगबसी आइना खंजबदा तसेगना पोपदगी ममित तांगबा मियोयदगी ममित ऊना ममित तांगबा मीने हेना याममगनी खंजै निंथौ बिरबलगी खुमदोरपा पाखोम अदु ताबदा निंथौ अदु ngakki mahang hangai करी हाइबा बिरबल तसेगना मितांगबा मीदगी ऊना ममितांगबा मीने हेली हाइबा अदु ओइबा तारगदी नंगना हाइनिंगलिबसी आइगी लमदम मसिदा लेरिबा मियाम असि अनंबना मितांगबनी असिरा बिरबलना होय मानी निंथौ अदुदगी निंथौ अदुना हाइरखी अदु ओइबा तारगदी फरे बिरबल आई नंगोंदा हप्ता अमगी मतम पीरगे हप्ता असिगी मनुंगदा नंगना हाइरिबा वालु परमान यावना इंगोंदा उटकदबनी हायु नंग मसिंग ngamgadara बिरबलना हराव हराव खुमलकी होय निंथौ मदु आई ngamjagani matamsida sabadu da tilamliba बिरबल gi haisinglaba matawbu kalakchaba miwai kharana tuminna sumna wari sanai handakti बिरबल नंग माइथि बाहाबatu soidrabani ऊना मितांग बाहाबसिबु महाकु इलाइ लाइना कदाइदगी लौरुगदौरिबनो ओइथोक्तबनी सिगतुंगदा बिरबलदा निंथौ अकबरना हप्ता अमगी मतम पीरबा मतुंगदा बिरबल मयुमदा लाखी महाकना पुखी अमदा खोइ चोपना कमदौना निंथौदा मितांगबा मीदगी अमित ऊना तांगबन हेना यामी हाइबसि खंगनगनी हाइदुना सुम खलम्मी महाकना नुमित निनी हुमनी असुम खोइ सोवकपा मतमदा nga matam hangna phaba phangamde matam maduda ma ki nupina thorakladuna hairakhi numinini humni sure khoi chopi rakli badi nga de amat suphade khoi chopagi thabak se amtang tokpiro ba haina tanjadu da birbal gi khoi adu da kai gumba posak ama thurakhi birbalna lakle dana hujikte si haraduna yamna harauna chingkhaluba matamda khungup segai ba moirami खुंगुप सेगाइबा दुबु उरुरबा मतुंगदा बिरबलगी वखंदा तौबे याबा उपाय अमा लाखी मथंगी नुमित्ता बाजार मयाम तिनबा मफमदा बिरबलना सेगाइरबा खुंगुप अदु पुरदुना फोटपगी थबक तौरमी मतम मदुदा मफम मदुदा नुपानी खा असुमना वरी सनदुना लाखी हंदक दरबारदा बिरबल लेक्तबसी नुंगाइगदरा हाइरगा मसीनेना नुंगाइखिद्रे निंथौना हंजिन माबु पल्ली मागी ममिंग तबु सोली लेरिबा खोइबुदी करी कमदौरिबनो हाइदुना फो हंगबीदे मतम मदुदा मिओय अमना मुखुमखी होय अचुंबनी सुमना नुपानीदुना वरी सनदुना सुम लाकपा मतमदा मखोइना बिरबलना तौरिबा थबा अदु उखी मतम मदुदा मखोइ पुंगक ngakki मखोइना सुमना हाय कइनु बिरबल नत्रसिदे तौरिसिदे si हायरदुना मखोइना बिरबलगी मनाक तमना चंगलखी अदुगा हंगलखी इबुंगो बिरबल करिनो तौबिरमलिबा मतौसिबो बिरबल नमु हाइरई आइना तौरिबसी खुंगुप सेयमलिबनी नगोइबु उद्रबरो नुपानी दुना मफम अदुदगी सरख्रबा मतुंगदा बिरबलना मखोय अनिगी ममिंग चे अमदा इसिलहौवे थोरokpada नुपानी दुना सुमना वरी सानै इनिंग थौना यामना लूना चाना बिरबल बु थम्मी मंगोंदा तांगो सना लुपा कया अमसुपी अदुगा बिरबल नंगसी तौरमलिबा मतौसिदि करिगिनु खंगदे कदौरबा जानो नुपा अमना मुखुमई अइबु हाजौ हारगदी ngasiगी matausi ubada tasengnagi pukningsi haraw ma phawi sumna makoina nokna wari sanaduna mafamdudagi makoi hanki asumna bazarda lakpa miwai kayana birbal na tawramliba matawdu ubada karino birbal nangna tawribasi haiduna
ꯑꯂꯥꯛꯄ ꯃꯤꯄꯨꯝ ꯈꯨꯗꯤꯡꯃꯛꯅ ꯆꯪꯉꯛꯇꯨꯅ ꯃꯉꯣꯟꯗ ꯍꯪꯂꯛꯈꯤ꯫ ꯃꯈꯣꯏꯅ ꯍꯪꯉꯝꯂꯒ ꯆꯠꯈ꯭ꯔꯕ ꯃꯇꯨꯡꯗ ꯕꯤꯔꯕꯜꯅ ꯃꯈꯣꯏꯒꯤ ꯃꯃꯤꯡ ꯆꯦ ꯑꯃꯗ ꯏꯁꯤꯜꯍꯧꯏ꯫ ꯕꯖꯥꯔꯗꯨꯗ ꯂꯥꯛꯂꯤꯕ ꯃꯤꯑꯣꯏꯁꯤꯡꯗꯨꯒꯤ ꯃꯔꯛꯇ ꯃꯤꯑꯣꯏ ꯈꯔ ꯑꯃꯅꯗꯤ ꯃꯍꯥꯛꯅ ꯇꯧꯔꯤꯕ ꯊꯕꯛ ꯑꯗꯨ ꯀꯔꯤꯅꯣ ꯍꯪꯗꯅ ꯃꯈꯣꯏꯒꯤ ꯁꯦꯒꯥꯏꯕ ꯈꯣꯡꯎꯞ ꯍꯟꯗꯨꯅ ꯐꯣꯠꯍꯜꯂꯤ ꯕꯤꯔꯕꯜꯗ꯫ ꯃꯇꯝ ꯑꯗꯨꯗ ꯕꯤꯔꯕꯜꯅ ꯈꯜꯂꯤ, ꯑꯣ ꯃꯈꯣꯏ ꯑꯁꯤꯗꯤ ꯑꯁꯤꯡꯕ ꯃꯤꯅꯤꯗꯅ꯫ ꯑꯗꯨꯕꯨ ꯑꯅꯝꯕ ꯃꯤꯑꯣꯏ ꯀꯌꯥ ꯑꯃꯅ ꯃꯐꯝꯗꯨꯗ ꯂꯥꯛꯄ ꯃꯇꯝꯗ ꯕꯤꯔꯕꯜ ꯅꯪꯅ ꯇꯧꯔꯤꯕꯁꯤꯕꯨ ꯀꯔꯤꯅꯣ ꯍꯥꯏꯗꯨꯅ ꯍꯪꯕꯅ ꯑꯌꯥꯝꯕ ꯑꯣꯏꯈꯤ꯫ ꯕꯖꯥꯔ ꯑꯗꯨꯗ ꯂꯥꯛꯄ ꯅꯨꯄꯤ ꯑꯃꯅ ꯕꯤꯔꯕꯜꯒꯤ ꯃꯑꯣꯡꯗꯨ ꯎꯕꯗ ꯈꯨꯗꯛꯇ ꯆꯠꯇꯨꯅ ꯕꯤꯔꯕꯜꯒꯤ ꯅꯨꯄꯤꯗ ꯃꯍꯥꯛꯀꯤ ꯅꯨꯄꯥ ꯑꯗꯨ ꯕꯖꯥꯔꯗ ꯈꯣꯡꯎꯞ ꯁꯦꯡꯗꯣꯛꯇꯨꯅ ꯂꯩꯍꯧꯔꯦ ꯍꯥꯏꯗꯨꯅ ꯇꯝꯂꯛꯈꯤ꯫ ꯊꯥꯖꯗꯕꯒ ꯂꯣꯏꯅꯅ ꯕꯤꯔꯕꯜꯒꯤ ꯅꯨꯄꯤꯅ ꯃꯐꯝꯗꯨꯗ ꯄꯔꯞ ꯂꯥꯛꯇꯨꯅ ꯕꯤꯔꯕꯜꯗ ꯍꯪꯂꯛꯈꯤ, ꯀꯔꯤꯅꯣ ꯑꯗꯣꯝꯅ ꯇꯧꯕꯤꯔꯝꯂꯤꯕꯁꯤꯕꯨ? ꯕꯤꯔꯕꯜꯅ ꯑꯩꯅ ꯇꯧꯖꯔꯤꯕꯁꯤ ꯈꯣꯡꯎꯞ ꯐꯣꯠꯆꯕꯅꯤ ꯍꯥꯏꯗꯨꯅ ꯌꯦꯡꯈꯠꯂꯨꯕ ꯃꯇꯝꯗ ꯃꯍꯥꯛꯀꯤ ꯅꯨꯄꯤ ꯑꯣꯏꯔꯝꯃꯤ꯫ ꯑꯗꯨꯗꯒꯤ ꯕꯤꯔꯕꯜꯅ ꯅꯣꯛꯂꯗꯨꯅ ꯃꯍꯥꯛꯀꯤ ꯅꯨꯄꯤꯒꯤ ꯃꯃꯤꯡꯁꯨ ꯆꯦ ꯑꯗꯨꯗ ꯏꯁꯤꯟꯈꯤ꯫ ꯁꯤꯒꯤ ꯇꯨꯡꯗ ꯕꯤꯔꯕꯜꯅ ꯕꯖꯥꯔꯗ ꯈꯣꯡꯎꯞ ꯁꯦꯡꯗꯣꯛꯄ, ꯈꯣꯡꯎꯞ ꯁꯦꯝꯕꯒꯤ ꯊꯕꯛ ꯇꯧꯔꯦ ꯍꯥꯏꯕꯗꯨ ꯃꯊꯪ ꯈꯪꯅꯈꯤꯕꯗꯒꯤ ꯅꯤꯡꯊꯧꯒꯤ ꯃꯅꯥ ꯌꯧꯈꯤ꯫ ꯅꯤꯡꯊꯧ ꯑꯛꯕꯔꯅ ꯃꯌꯥꯝꯅ ꯍꯥꯏꯅꯔꯤꯕ ꯋꯥꯐꯝ ꯑꯁꯤ ꯇꯁꯦꯡꯅ ꯆꯨꯝꯂꯕ꯭ꯔꯥ ꯍꯥꯏꯕꯗꯨ ꯈꯪꯅꯤꯡꯂꯗꯨꯅ ꯃꯍꯥꯛꯀ ꯃꯍꯥꯛꯀꯤ ꯃꯅꯥꯏ ꯈꯔꯒ ꯕꯖꯥꯔ ꯑꯗꯨꯗ ꯂꯥꯛꯂꯝꯃꯤ꯫ ꯕꯖꯥꯔ ꯑꯗꯨꯗ ꯕꯤꯔꯕꯜꯅ ꯇꯧꯔꯝꯂꯤꯕ ꯃꯇꯧꯗꯨ ꯎꯕꯗ ꯅꯤꯡꯊꯧ ꯑꯗꯨ ꯇꯁꯦꯡꯅ ꯉꯛꯈꯤ꯫ ꯃꯍꯥꯛꯅ ꯍꯪꯉꯛꯈꯤ, ꯕꯤꯔꯕꯜ, ꯀꯔꯤꯅꯣ ꯅꯪꯅ ꯇꯧꯔꯝꯂꯤꯕꯁꯤꯗꯤ? ꯕꯤꯔꯕꯜꯅ ꯑꯇꯩꯗ ꯈꯨꯝꯕꯒꯤ ꯃꯇꯧꯒꯨꯝ ꯅꯤꯡꯊꯧ ꯑꯗꯨꯗꯁꯨ ꯈꯨꯝꯂꯛꯈꯤ, ꯏꯅꯤꯡꯊꯧ, ꯅꯅꯥꯏ ꯑꯩꯅ ꯇꯧꯖꯔꯤꯕꯁꯤ ꯈꯣꯡꯎꯞ ꯁꯦꯝꯕꯒꯤ ꯊꯕꯛꯅꯤ꯫ ꯅꯤꯡꯊꯧ ꯑꯗꯨꯅ ꯑꯃꯨꯛ ꯍꯥꯏꯔꯛꯈꯤ, ꯕꯤꯔꯕꯜ, ꯅꯪꯗꯤ ꯑꯩꯒꯤ ꯗꯔꯕꯥꯔꯗ ꯂꯩꯕ ꯈ꯭ꯋꯥꯏꯗꯒꯤ ꯑꯁꯤꯡꯕ ꯃꯤꯑꯣꯏꯅꯤ, ꯅꯪꯉꯣꯟꯗ ꯂꯟ ꯊꯨꯝ ꯀꯔꯤꯃꯠꯇ ꯋꯥꯠꯄ ꯅꯠꯇꯦ, ꯑꯗꯨꯒ ꯅꯪꯅ ꯀꯔꯤꯒꯤꯅꯣ ꯈꯣꯡꯎꯞ ꯁꯦꯡꯗꯣꯛꯇꯨꯅ ꯂꯩꯔꯝꯂꯤꯕꯗꯤ? ꯕꯤꯔꯕꯜꯅ ꯈꯨꯝꯃꯛꯈꯤ, ꯏꯅꯤꯡꯊꯧ, ꯑꯩꯅ ꯇꯧꯖꯔꯤꯕꯁꯤ ꯁꯤꯟꯐꯝ ꯑꯃꯅꯤ, ꯃꯁꯤ ꯃꯤꯑꯣꯏꯕ ꯀꯌꯥꯅ ꯇꯧꯅꯔꯤꯕ ꯁꯤꯟꯐꯝ ꯑꯃꯁꯨꯅꯤ, ꯃꯁꯤ ꯇꯧꯕꯗ ꯀꯩꯁꯨ ꯀꯥꯏꯗꯦ ꯈꯜꯂꯤ ꯏꯅꯤꯡꯊꯧ ꯑꯩꯗꯤ꯫ ꯅꯤꯡꯊꯧ ꯑꯗꯨꯅ ꯑꯗꯨ ꯑꯣꯏꯔꯕꯗꯤ ꯐꯔꯦ ꯕꯤꯔꯕꯜ ꯍꯥꯏꯗꯨꯅ ꯃꯐꯝ ꯑꯗꯨ ꯊꯥꯗꯣꯛꯇꯨꯅ ꯆꯠꯈ꯭ꯔꯕ ꯃꯇꯨꯡ ꯃꯊꯪꯒꯤ ꯅꯨꯃꯤꯠꯇ ꯅꯤꯡꯊꯧ ꯀꯣꯅꯨꯡꯗ ꯕꯤꯔꯕꯜ ꯂꯥꯛꯈꯤ꯫ ꯃꯍꯥꯛꯅ ꯅꯤꯡꯊꯧꯗ ꯈꯨꯔꯨꯝꯂꯕ ꯃꯇꯨꯡꯗ ꯍꯥꯏꯔꯛꯈꯤ, ꯏꯅꯤꯡꯊꯧ ꯏꯕꯨꯡꯉꯣ, ꯑꯗꯣꯝꯅ ꯇꯥꯛꯄꯤꯕꯒꯤ ꯃꯇꯨꯡ ꯏꯟꯅ ꯎꯅ ꯃꯤꯠ ꯇꯥꯡꯕ ꯃꯤꯑꯣꯏꯁꯤꯡꯒꯤ ꯃꯃꯤꯡ ꯑꯩꯅ ꯄꯨꯖꯔꯛꯂꯦ꯫ ꯅꯤꯡꯊꯧꯅ, ꯑꯁꯦꯡꯕꯔ ꯕꯤꯔꯕꯜ? ꯑꯗꯨ ꯑꯣꯏꯔꯕꯗꯤ ꯐꯔꯦ, ꯃꯃꯤꯡꯁꯤꯡꯗꯣ ꯑꯃꯃꯝꯇ ꯄꯥꯊꯔꯛꯎ, ꯑꯩ ꯑꯃꯨꯛꯇꯪ ꯇꯥꯒꯦ꯫ ꯕꯤꯔꯕꯜꯅ ꯃꯍꯥꯛꯅ ꯏꯔꯛꯈꯤꯕ ꯃꯃꯤꯡꯁꯤꯡꯗꯨ ꯃꯊꯪ ꯃꯅꯥꯎ ꯅꯥꯏꯅ ꯄꯥꯊꯔꯛꯈꯤ꯫ ꯃꯃꯤꯡꯁꯤꯡꯗꯨ ꯁꯨꯝ ꯄꯥꯊꯔꯛꯄꯗ ꯅꯤꯡꯊꯧ ꯑꯛꯕꯔꯒꯤ ꯃꯃꯤꯡꯁꯨ ꯌꯥꯎꯔꯛꯈꯤ꯫ ꯃꯇꯝ ꯑꯗꯨꯗ ꯅꯤꯡꯊꯧ ꯑꯛꯕꯔꯅ ꯁꯥꯎꯔꯞ ꯇꯧꯔꯗꯨꯅ ꯁꯨꯝꯅ ꯍꯥꯏꯔꯛꯈꯤ, ꯕꯤꯔꯕꯜ, ꯍꯧꯖꯤꯛꯀꯤ ꯃꯤꯡꯗꯨ ꯑꯩꯒꯤ ꯃꯤꯡꯂꯥ? ꯕꯤꯔꯕꯜꯅ, ꯍꯣꯏ ꯃꯥꯅꯤ ꯏꯅꯤꯡꯊꯧ꯫ ꯅꯤꯡꯊꯧꯅ, ꯀꯔꯤ, ꯑꯩꯒꯤ ꯃꯤꯡꯕꯨ ꯃꯤꯇꯥꯡꯕꯁꯤꯡꯒꯤ ꯃꯔꯛꯇ ꯃꯁꯤꯒꯤ ꯑꯥꯔꯊ ꯀꯔꯤꯅꯣ ꯕꯤꯔꯕꯜ? ꯅꯪꯒꯤꯁꯦ ꯑꯩꯕꯨ ꯎꯁꯤꯠꯇ꯭ꯔꯦ ꯍꯥꯏꯔꯤꯕꯔꯥ? ꯕꯤꯔꯕꯜꯅ, ꯑꯁꯥꯎꯕꯗꯨ ꯑꯃꯨꯛꯇꯪ ꯐꯥꯊꯕꯤꯈꯣ ꯏꯅꯤꯡꯊꯧ, ꯑꯩꯅ ꯄꯨꯖꯔꯛꯂꯤꯕ ꯏꯖꯔꯛꯂꯤꯕ ꯃꯃꯤꯡꯁꯤꯡꯁꯤ ꯇꯁꯦꯡꯅ ꯑꯆꯨꯝꯕꯃꯛꯇꯅꯤ, ꯃꯁꯤꯗ ꯑꯁꯣꯏꯕ ꯑꯃꯠꯇ ꯌꯥꯎꯖꯗꯦ꯫ ꯑꯩꯅ ꯕꯖꯥꯔꯗ ꯈꯣꯡꯎꯞ ꯁꯦꯡꯗꯣꯛꯇꯨꯅ ꯈꯣꯡꯎꯞ ꯁꯦꯝꯗꯨꯅ ꯂꯩꯔꯤꯉꯩ ꯃꯇꯝ ꯑꯗꯨꯗ ꯃꯤꯑꯣꯏ ꯀꯌꯥꯅ ꯂꯥꯛꯇꯨꯅ ꯀꯔꯤꯅꯣ ꯅꯪꯅ ꯇꯧꯔꯤꯕꯁꯤꯕꯨ ꯍꯥꯏꯗꯨꯅ ꯍꯪꯉꯛꯈꯤꯕꯅꯤ꯫ ꯑꯩꯅ ꯇꯧꯔꯤꯕ ꯊꯕꯛ ꯑꯗꯨ ꯈꯣꯡꯎꯞ ꯁꯦꯡꯗꯣꯛꯄꯅꯤ ꯍꯥꯏꯕꯗꯨ ꯈꯪꯅ ꯏꯅꯤꯡꯊꯧꯅꯁꯨ ꯕꯤꯔꯕꯜ, ꯅꯪꯅ ꯇꯧꯔꯤꯕꯁꯤꯕꯨ ꯀꯔꯤꯅꯣ ꯍꯥꯏꯗꯨꯅ ꯍꯪꯉꯛꯈꯤꯕꯅ ꯃꯔꯝ ꯑꯣꯏꯗꯨꯅ ꯎꯅ ꯎꯗꯕ ꯍꯥꯏꯕꯗꯨ ꯑꯣꯏꯔꯦ ꯈꯟꯗꯨꯅ ꯃꯃꯤꯡꯁꯤꯡꯁꯦ ꯑꯩꯅ ꯏꯁꯤꯟꯖꯔꯛꯈꯤꯕꯅꯤ꯫ ꯑꯩꯅ ꯁꯣꯏꯈꯤꯕ ꯌꯥꯎꯔꯕꯁꯨ ꯉꯥꯛꯄꯤꯌꯨ꯫ ꯕꯤꯔꯕꯜꯒꯤ ꯋꯥꯗꯨ ꯇꯥꯕꯗ ꯅꯤꯡꯊꯧ ꯑꯛꯕꯔꯅ ꯌꯥꯝꯅ ꯄꯦꯟꯅ ꯅꯣꯛꯂꯗꯨꯅ ꯑꯁꯨꯝꯅ ꯍꯥꯏꯔꯛꯏ, ꯕꯤꯔꯕꯜ, ꯅꯪꯁꯤꯗꯤ ꯇꯁꯦꯡꯅ ꯁꯦꯝꯗꯣꯛꯄ ꯌꯥꯔꯔꯣꯏꯗꯕ ꯃꯤ ꯑꯃꯅꯤ, ꯑꯣꯟꯊꯣꯛꯅ ꯁꯤꯡꯈ꯭ꯔꯦꯗꯀꯣ ꯅꯪꯁꯦ꯫ ꯅꯪꯒꯤ ꯋꯥꯈꯜꯁꯤ ꯑꯩꯈꯣꯏ ꯃꯌꯥꯝꯗꯒꯤ ꯌꯥꯝꯅ ꯇꯣꯞ-ꯇꯣꯞꯄꯤ꯫ ꯅꯪꯕꯨ ꯑꯩꯒꯤ ꯗꯔꯕꯥꯔꯒꯤ ꯃꯟꯇ꯭ꯔꯤ ꯑꯃ ꯑꯣꯏꯍꯟꯕꯁꯤ ꯑꯩꯒꯤ ꯈ꯭ꯋꯥꯏꯗꯒꯤ ꯆꯥꯎꯊꯣꯛꯆꯕ ꯅꯨꯡꯉꯥꯏꯖꯕ ꯑꯃꯅꯤ꯫ ꯁꯤ ꯍꯥꯏꯔꯗꯨꯅ ꯅꯤꯡꯊꯧ ꯑꯛꯕꯔꯅ ꯕꯤꯔꯕꯜꯕꯨ ꯑꯃꯨꯛꯀꯁꯨ ꯊꯥꯒꯠꯈꯤ꯫ ꯋꯥꯔꯤꯁꯤꯕꯨ ꯂꯣꯏꯕ ꯐꯥꯎ ꯇꯥꯕꯤꯔꯤꯕ ꯈꯨꯗꯤꯡꯃꯛꯄꯨ ꯊꯥꯒꯠꯆꯔꯤ꯫